Hello, welcome back to my channel, Seven Speed Manipur. ꯉꯁꯤ ꯑꯅꯧꯕ ꯚꯤꯗꯤꯑꯣ ꯑꯃꯒ ꯂꯣꯏꯅꯅ ꯃꯌꯥꯝꯒꯤꯗꯃꯛꯇ, ꯑꯩꯈꯣꯏ ꯃꯌꯥꯝꯅ ꯀꯣꯃꯦꯟꯗ ꯍꯥꯏꯕꯤꯔꯛꯄꯒꯤ ꯃꯇꯨꯡ ꯏꯟꯅ ꯍꯥꯏꯕ ꯇꯥꯔꯦ, ꯑꯩꯈꯣꯏ ꯐ꯭ꯔꯣꯡꯁꯀꯤ ꯔꯤꯚ꯭ꯌꯨ ꯇꯧꯕꯤꯔꯣ, ꯇꯧꯕꯤꯔꯣꯅ ꯍꯥꯏꯕꯗꯣ, ꯑꯗꯨꯒꯤ ꯃꯇꯨꯡ ꯉꯁꯤ ꯐ꯭ꯔꯣꯡꯁꯀꯤ ꯗꯤꯇꯦꯜꯁ ꯔꯤꯚ꯭ꯌꯨ ꯑꯝꯇꯪ ꯁꯦꯝꯖꯔꯛꯄꯅꯦ꯫ ꯑꯗꯣ ꯚꯤꯗꯤꯑꯣꯁꯤ ꯑꯩꯈꯣꯏꯒꯤ ꯃꯌꯥꯝ ꯍꯧꯕꯗꯩꯅ ꯂꯣꯏꯐꯥꯎꯇꯪ ꯃꯃꯨꯠ ꯇꯥꯅ ꯌꯦꯡꯕꯤꯌꯨ, ꯑꯗꯨꯒ ꯗꯤꯇꯦꯜꯁꯇꯣ ꯐꯖꯅ ꯈꯪꯕ ꯉꯝꯒꯅꯤꯅ ꯈꯟꯖꯩꯀꯣ꯫ ꯑꯗꯣ ꯀꯅꯥꯒꯨꯝꯕ ꯏꯆꯤꯟ ꯏꯅꯥꯎꯁꯤꯡ ꯚꯤꯗꯤꯑꯣꯁꯦ ꯏꯍꯥꯟ ꯍꯥꯟꯅ ꯊꯦꯡꯅꯕ ꯌꯥꯎꯔꯒꯗꯤ subscribe, like and share ꯁꯣꯏꯗꯅ ꯇꯧꯁꯟꯕꯤꯔꯝꯃꯣ꯫ ꯑꯃꯔꯣꯝꯗ ꯍꯥꯏꯔꯒꯅ ꯑꯩꯈꯣꯏꯒꯤ ꯀꯅꯥꯒꯨꯝꯕ ꯑꯩꯈꯣꯏꯒꯤ ꯒꯥꯔꯤ ꯑꯩꯈꯣꯏꯒꯤ ꯂꯩꯒꯗꯧꯔꯤꯕ ꯏꯆꯤꯟ ꯏꯅꯥꯎꯁꯤꯡꯒꯤꯗꯃꯛꯇꯗꯤ ꯍꯥꯏꯔꯤꯕ ꯚꯤꯗꯤꯑꯣꯁꯤ ꯑꯗꯣꯝꯒꯤꯗꯃꯛꯇ ꯌꯥꯝꯅ ꯆꯨꯅꯔꯕ ꯑꯗꯨꯝ ꯚꯤꯗꯤꯑꯣ ꯑꯣꯏꯒꯅꯦꯅ ꯈꯟꯖꯩꯀꯣ꯫ ꯍꯥꯏꯕꯗꯤ ꯑꯩꯈꯣꯏꯒꯤ ꯕꯖꯦꯠꯁꯦ ꯑꯩꯈꯣꯏꯒꯤ ꯁ꯭ꯋꯤꯐ ꯕꯂꯦꯅꯣꯒꯨꯝꯕꯗꯒꯤ ꯈꯤꯇꯪ ꯑꯞꯒ꯭ꯔꯦꯗ ꯇꯧꯅꯤꯡꯕ ꯏꯆꯤꯟ ꯏꯅꯥꯎꯁꯤꯡꯒꯤꯗꯃꯛꯇ ꯍꯥꯏꯕ ꯇꯥꯔꯦ, ꯃꯔꯨꯑꯣꯏꯅ꯫ ꯑꯗꯣ ꯚꯤꯗꯤꯑꯣꯁꯤ ꯌꯦꯡꯃꯤꯟꯅꯔꯒ ꯈꯪꯃꯤꯟꯅꯔꯁꯤ ꯍꯥꯏꯕ ꯇꯥꯔꯦ꯫ ꯑꯗꯨꯗꯤ ꯃꯌꯥꯝ ꯍꯧꯔꯁꯤ ꯚꯤꯗꯤꯑꯣꯁꯦ꯫ ꯑꯗꯣ ꯃꯌꯥꯝ ꯁꯕꯁꯀ꯭ꯔꯥꯏꯕ ꯇꯧꯕ ꯀꯥꯎꯕꯤꯒꯅꯨꯀꯣ, ꯇꯧꯁꯟꯕꯤꯔꯝꯃꯣꯀꯣ꯫ ꯑꯗꯨꯗꯤ ꯍꯧꯔꯁꯤꯀꯣ꯫ ꯑꯣꯀꯦ꯫ ꯃꯃꯥꯅ ꯃꯔꯣꯟ ꯑꯃ ꯅꯨꯄꯤ ꯊꯤꯗꯦꯁꯤꯅꯕꯨ꯫ ꯁꯤ ꯂꯩꯔꯦ, ꯑꯩꯈꯣꯏ ꯃꯥꯡꯗ ꯎꯔꯤꯕ ꯒꯥꯔꯤꯁꯤꯅꯤꯀꯣ, ꯐ꯭ꯔꯣꯡꯁ, ꯑꯩꯈꯣꯏꯒꯤ ꯃꯥꯔꯨꯇꯤ ꯁꯨꯖꯨꯀꯤ ꯀꯝꯄꯅꯤꯗꯒꯤ ꯌꯥꯝꯅ ꯗꯤꯃꯥꯟ ꯂꯩꯕ ꯑꯗꯨꯒꯨꯝꯕ SUVꯅꯤ ꯍꯥꯏꯔꯗꯤ ꯍꯧꯖꯤꯛꯀꯥꯟ ꯏꯟꯗꯤꯌꯟ ꯃꯥꯔꯀꯦꯠꯁꯦ ꯑꯗꯨꯝ ꯇ꯭ꯔꯦꯟꯗꯤꯡꯗ ꯑꯗꯨꯝ ꯆꯠꯂꯦ꯫ ꯌꯥꯝꯅ ꯄꯣꯠꯁꯦ ꯀꯁꯇꯃꯔꯁꯨ ꯌꯥꯝ ꯄꯥꯝꯕ ꯑꯣꯏꯕ ꯍꯥꯏꯕ ꯇꯥꯔꯦ, SUVꯁꯦ꯫ ꯑꯗꯨꯅ ꯃꯣꯏꯒꯤ ꯀꯩ ꯍꯥꯏꯇꯥꯔꯦ, ꯃꯥꯔꯨꯇꯤ ꯁꯨꯖꯨꯀꯤꯅ ꯌꯥꯝꯅ ꯀꯣꯛ ꯁꯥꯟꯅꯔꯒ ꯍꯥꯏꯕ ꯇꯥꯔꯦ, ꯕꯂꯦꯅꯣꯗꯒꯤꯁꯨ ꯈꯤꯇꯪ ꯑꯞꯒ꯭ꯔꯦꯗ ꯇꯧꯅꯤꯡꯕ ꯄꯥꯝꯕ ꯏꯆꯤꯟ ꯏꯅꯥꯎꯁꯤꯡꯒꯤ, ꯑꯗꯒꯤ ꯁ꯭ꯋꯤꯐꯇꯒꯤꯁꯨ ꯈꯤꯇꯪ ꯑꯞꯒ꯭ꯔꯦꯗ ꯇꯧꯅꯤꯡꯕ, ꯑꯗꯨꯕꯨ ꯑꯩꯈꯣꯏꯒꯤ SUV ꯇꯥꯏꯞꯇ ꯑꯩꯈꯣꯏꯒꯤꯁꯨ ꯑꯣꯏꯕ, ꯑꯗꯩ ꯀ꯭ꯔꯣꯁ ꯑꯣꯚꯔ ꯗꯤꯖꯥꯏꯟ ꯍꯥꯏꯕ ꯇꯥꯔꯦ, ꯑꯗꯨꯒꯤ ꯂꯨꯛꯁꯇ ꯄꯨꯊꯣꯔꯛꯄ ꯑꯗꯨꯝꯕ ꯃꯈꯜꯒꯤ ꯒꯥꯔꯤꯅꯦ꯫ ꯑꯍꯥꯟꯕꯗ ꯁꯣꯁꯦ ꯍꯥꯏꯐꯦꯠ ꯎꯠꯆꯔꯝꯒꯦ꯫ ꯁꯣꯁꯦ ꯁꯨꯃꯥꯏꯅ ꯇꯧꯔꯦ ꯀꯣ꯫ ꯑꯗꯩ ꯁꯣꯁꯦ ꯁꯤꯗ ꯃꯥꯒꯤ ꯀꯩꯅꯣꯝ ꯌꯥꯎꯔꯤ, ꯁꯤ ꯐꯤꯆꯔ ꯌꯥꯎꯔꯤ, ꯁꯤ ꯁꯣ ꯑꯣꯏꯅ ꯃꯦꯅꯨꯋꯦꯜ ꯑꯣꯏꯅ ꯍꯥꯡꯒꯦ, ꯁꯤ ꯂꯧꯊꯣꯛꯄ ꯑꯗꯨꯝ ꯌꯥꯏꯀꯣ꯫ ꯂꯣꯒꯣ ꯁꯨꯃꯥꯏꯅ ꯇꯧꯒꯅꯤ꯫ ꯑꯗꯣ ꯁꯤ ꯂꯩꯔꯦ꯫ ꯑꯗꯣ ꯑꯍꯥꯟꯕꯗ ꯃꯥꯒꯤ ꯀꯂꯔ ꯑꯣꯞꯁꯟꯁꯦ 10ꯃꯨꯛ ꯂꯩ, ꯗ꯭ꯌꯨꯑꯦꯜ ꯇꯣꯟꯗ ꯑꯍꯨꯝ ꯑꯃ, ꯑꯗꯩ ꯑꯇꯩ ꯀꯩꯅꯣ ꯑꯃꯀꯣ꯫ ꯑꯗꯣ ꯃꯁꯤ ꯀꯩꯅꯣꯁꯤ, ꯒꯥꯔꯤꯁꯤ ꯌꯦꯡꯕꯗ ꯑꯗꯨꯛꯀꯤ ꯃꯇꯤꯛ ꯐꯖꯔꯦ ꯍꯥꯏꯕ ꯇꯥꯔꯦꯀꯣ꯫ ꯌꯦꯡꯕ ꯌꯥꯝ ꯊꯤ ꯅꯨꯡꯉꯥꯏꯔꯦ꯫ ꯑꯗꯣ ꯌꯦꯡꯁꯦ, ꯃꯊꯪ ꯃꯊꯪ ꯑꯩ ꯁꯨꯝ ꯍꯥꯏꯖꯔꯛꯑꯒꯦ꯫ ꯑꯗꯣ ꯃꯥꯒꯤ ꯏꯟꯖꯤꯟ ꯐꯥꯔꯁ ꯑꯣꯐ ꯑꯣꯜ ꯑꯩꯈꯣꯏ ꯄ꯭ꯔꯥꯏꯁ ꯔꯣꯝꯗ ꯌꯦꯡꯉꯀꯥꯟꯗꯤ 7.5 ꯁ꯭ꯋꯥꯏꯗꯒꯤ ꯁ꯭ꯇꯥꯔꯇꯤꯡ ꯍꯧꯋꯦꯀꯣ, ꯒꯣꯁ ꯑꯞ ꯇꯨ ꯑꯩꯈꯣꯏ 13 ꯄꯣꯏꯟ ꯁꯝꯊꯤꯡ ꯀꯣ, 13 ꯁ꯭ꯋꯥꯏ ꯐꯥꯎ ꯑꯗꯨꯝ ꯀꯩꯅꯣꯗ ꯂꯩꯀꯣ, 13 ꯄꯣꯏꯟ ꯈꯔ ꯀꯣ꯫ ꯑꯗꯣ ꯑꯣꯟ ꯔꯣꯗꯇ ꯑꯗꯨꯝ ꯈꯤꯇꯪ ꯈꯔ ꯈꯔ ꯂꯣꯏ ꯍꯦꯜꯂꯛꯄ ꯌꯥꯏꯀꯣ꯫ ꯑꯗꯣ ꯌꯦꯡꯉꯁꯤ꯫ ꯑꯗꯣ ꯃꯥꯁꯤ ꯑꯩꯈꯣꯏ ꯑꯍꯥꯟꯕꯗ ꯏꯟꯖꯤꯟ ꯑꯣꯞꯁꯟꯁꯤ 1.2 ꯅꯦꯆꯨꯔꯦꯂꯤ ꯑꯦꯁꯄꯤꯔꯦꯇꯦꯠ ꯑꯃꯅꯦ, ꯑꯗꯒꯤ ꯑꯩꯈꯣꯏꯒꯤ 1 ꯂꯤꯇꯔ ꯇꯔꯕꯣꯗ ꯏꯟꯖꯤꯟ ꯑꯣꯞꯁꯟ ꯑꯅꯤ ꯂꯩꯀꯣ꯫ ꯑꯗꯨꯒ ꯇ꯭ꯔꯥꯟꯁꯃꯤꯁꯟꯁꯨ ꯑꯗꯨꯝ ꯃꯦꯅꯨꯋꯦꯜ ꯑꯗꯒꯤ ꯑꯣꯇꯣꯃꯦꯇꯤꯛ ꯑꯅꯤꯗꯤ ꯑꯗꯨꯝ ꯐꯪꯉꯦ꯫ ꯑꯗꯨꯒ ꯃꯥꯁꯤ ꯚꯦꯔꯤꯌꯟ ꯍꯥꯏꯕ ꯇꯥꯔꯦ, ꯚꯦꯔꯤꯌꯟꯗ ꯍꯥꯏꯔꯒꯗꯤ ꯑꯩꯈꯣꯏ ꯁꯤꯒꯃꯥ, ꯗꯦꯜꯇꯥ, ꯗꯦꯜꯇꯥ ꯄ꯭ꯂꯁ, ꯑꯗꯩ ꯗꯦꯜꯇꯥ ꯄ꯭ꯂꯁ ꯑꯣꯞꯁꯟ ꯀꯥꯏꯅ, ꯑꯗꯨꯒ ꯖꯦꯇꯥ, ꯑꯗꯒꯤ ꯑꯜꯐꯥ, ꯁꯨꯃꯥꯏꯅ ꯃꯈꯜꯁꯦ ꯁꯨꯃꯥꯏꯅ ꯂꯩ꯫ ꯑꯗꯣ ꯁꯤꯁꯦ ꯑꯩꯈꯣꯏꯒꯤ ꯇꯣꯞ ꯃꯣꯗꯦꯜꯗꯣ ꯑꯣꯏꯗꯣꯏꯅꯤꯀꯣ꯫ ꯌꯦꯡꯉꯁꯤ, ꯑꯩꯈꯣꯏ ꯐ꯭ꯔꯟꯗꯒꯤ ꯑꯗꯨꯝ ꯍꯥꯟꯅ ꯍꯦꯛꯇ ꯍꯧꯔꯁꯤꯀꯣ꯫ ꯐ꯭ꯔꯟꯒꯤ ꯂꯨꯛꯁ ꯑꯗꯨꯝ ꯃꯌꯥꯝ ꯎꯕꯤꯔꯦ꯫ ꯑꯗꯨꯝ ꯚꯤꯗꯤꯑꯣꯁꯦ ꯊꯦꯡꯉꯁꯨ ꯊꯦꯡꯅ ꯃꯌꯥꯝꯗꯃꯛꯇ ꯌꯧꯅꯕ ꯍꯣꯠꯅꯖꯕꯗ ꯑꯗꯣꯝꯒꯤ ꯀꯩꯅꯣꯗꯣ, ꯔꯤꯀ꯭ꯋꯥꯏꯔꯃꯦꯟ, ꯑꯗꯣꯝꯒꯤ ꯑꯄꯥꯝꯕ ꯚꯤꯗꯤꯑꯣꯗꯣ ꯀꯩꯅꯣ ꯇꯧꯅꯕꯒꯤꯗꯃꯛꯇ ꯁꯦꯝꯖꯕ ꯚꯤꯗꯤꯑꯣ꯫ ꯑꯗꯨꯅ ꯃꯌꯥꯝ ꯂꯥꯏꯛ ꯇꯧꯕ ꯁꯨꯡꯁꯣꯏ ꯁꯣꯏꯗꯅ ꯇꯧꯁꯤꯟꯕꯤꯔꯝꯃꯨꯀꯣ꯫ ꯑꯗꯣꯝꯒꯤ ꯂꯥꯏꯛꯇꯨꯅ ꯌꯥꯝꯅ ꯑꯩꯈꯣꯏꯗ ꯌꯥꯝꯅ ꯀꯥꯟꯅꯩ ꯍꯥꯏꯕ ꯇꯥꯔꯦ, ꯃꯣꯇꯤꯚꯦꯁꯅꯦꯜ ꯑꯣꯏꯕꯀꯣ ꯑꯩꯈꯣꯏꯗ꯫ ꯁꯤꯒꯤ ꯒ꯭ꯔꯤꯜ ꯀꯣ, ꯒ꯭ꯔꯤꯜꯒꯤ ꯗꯤꯖꯥꯏꯟ ꯑꯗꯨꯝ ꯌꯦꯡꯕꯗ ꯌꯥꯝ ꯐꯖꯍꯜꯂꯦ꯫ ꯑꯗꯩ ꯀ꯭ꯔꯣꯝ ꯇ꯭ꯔꯤꯠꯃꯦꯟ ꯀꯣ, ꯌꯥꯝ ꯊꯤꯅ ꯆꯥꯟꯅꯩ꯫ ꯃꯃꯥꯡꯒꯤ ꯂꯨꯛꯁ, ꯑꯗꯒꯤ ꯃꯥꯒꯤ ꯃꯈꯥꯒꯤ ꯁ꯭ꯀꯤꯠ ꯄ꯭ꯂꯦꯠ ꯀꯣ, ꯁꯤ ꯌꯦꯡꯕꯗ ꯑꯗꯨꯝ ꯔꯒꯦꯠ ꯂꯨꯛꯁ ꯑꯃ ꯑꯩꯈꯣꯏꯗ ꯐꯤꯜ ꯇꯧꯍꯜꯂꯤꯀꯣ꯫ ꯑꯗꯨꯒ ꯃꯥꯒꯤ ꯌꯥꯝꯅ ꯌꯨꯅꯤꯛ ꯑꯣꯏꯕ ꯗꯤꯖꯥꯏꯟ, ꯃꯣꯏꯒꯤ ꯇꯣꯉꯥꯟꯕ ꯍꯥꯏꯔꯒꯗꯤ ꯁꯤꯗ ꯑꯩꯈꯣꯏꯒꯤ ꯂꯥꯏꯠ ꯕꯤꯝ ꯀꯣ, ꯑꯩꯈꯣꯏꯒꯤ ꯁꯤꯗꯩꯗ ꯑꯍꯨꯝ ꯊꯣꯛꯅ ꯌꯥꯎꯋꯦꯕꯀꯣ, LEDꯗ ꯉꯥꯛꯇ ꯑꯣꯏꯗꯣꯏꯅꯤꯀꯣ꯫ ꯑꯗꯣ ꯁꯤꯁꯨ DRL ꯑꯣꯏꯗꯣꯏꯅꯤ꯫ DRLꯁꯤꯁꯨ ꯀ꯭ꯌꯨꯕ ꯁꯦꯞꯇ ꯑꯩꯈꯣꯏꯒꯤ LEDꯗ ꯐꯪꯉꯦꯀꯣ꯫ ꯑꯗꯣ ꯌꯦꯡꯕꯗ ꯌꯥꯝ ꯊꯤꯅ ꯐꯖꯔꯦ ꯍꯥꯏꯕ ꯇꯥꯔꯦ ꯒꯥꯔꯤꯁꯤꯒꯤ ꯐ꯭ꯔꯟ ꯂꯨꯛꯁ ꯗꯤꯖꯥꯏꯟ, ꯃꯥꯒꯤ ꯏꯖ, ꯃꯥꯒꯤ ꯀꯔꯚ ꯂꯩꯗꯅ ꯗꯤꯖꯥꯏꯟꯁꯦ꯫ ꯌꯦꯡꯕꯤꯌꯨ, ꯁꯨꯃꯥꯏꯅ ꯂꯩꯒꯅꯤ꯫ ꯑꯗꯨꯒ ꯁꯥꯏꯠ ꯂꯣꯝꯗ ꯑꯃꯨꯛ ꯂꯥꯛꯄ ꯀꯥꯟꯗ ꯃꯥꯒꯤ ꯌꯦꯡꯕꯤꯌꯨ, ꯃꯥꯒꯤ ꯀ꯭ꯂꯦꯔꯤꯡ, ꯁꯥꯏꯠ ꯀ꯭ꯂꯦꯔꯤꯡ ꯁꯨꯃꯥꯏꯅ ꯂꯩꯒꯅꯤ꯫ ꯑꯗꯒꯤ ꯁꯤꯗꯁꯨ ꯀꯦꯃꯦꯔꯥ ꯌꯥꯎꯖꯔꯦ, ORVMꯗ ꯕꯣꯗꯤ ꯀꯂꯔ ꯂꯩꯅꯤ, LEDꯗ ꯁ꯭ꯂꯤꯛꯇ ꯑꯃ ꯌꯥꯎꯔꯤ, ꯇꯔꯟ ꯏꯟꯗꯤꯀꯦꯇꯔ ꯑꯣꯏꯅ ꯊꯕꯛ ꯇꯧꯗꯣꯏꯅꯤꯀꯣ꯫ ꯑꯗꯨꯒꯤ ꯃꯊꯛꯇ ꯁꯤ ꯏꯂꯦꯛꯇ꯭ꯔꯤꯀꯦꯜꯂꯤ ꯐꯣꯜꯗꯦꯕꯜ ꯑꯣꯏꯔꯛꯑꯅꯤ꯫ ꯑꯗꯨꯒ ꯁꯤꯁꯨ ꯑꯩꯈꯣꯏꯒꯤ ꯗꯥꯏꯃꯟ ꯀꯠ ꯑꯦꯂꯣꯏ ꯗꯤꯖꯥꯏꯟꯁꯦ ꯌꯥꯝ ꯊꯤꯅ ꯒꯥꯔꯤꯁꯤꯒ ꯌꯦꯡꯅꯕꯗ ꯌꯥꯝ ꯊꯤꯅ ꯆꯨꯅꯔꯕ ꯑꯗꯨꯝꯕ ꯃꯈꯜꯒꯤ ꯑꯦꯂꯣꯏ ꯗꯤꯖꯥꯏꯟꯅꯦ꯫ ꯗꯤꯁꯛ ꯕ꯭ꯔꯦꯛ ꯑꯣꯏꯔꯅꯤ ꯃꯃꯥꯡꯒꯤꯁꯦ, ꯑꯗꯨꯒ ꯃꯥꯒꯤ ꯇꯌꯥꯔꯒꯤ ꯄ꯭ꯔꯣꯐꯥꯏꯜꯅ 195/60 R 16 ꯏꯟꯆꯇ ꯂꯥꯛꯑꯅꯤꯀꯣ꯫ ꯑꯗꯨꯒ ꯁꯥꯏꯠ ꯂꯣꯝꯗ ꯂꯥꯛꯄ ꯀꯥꯟꯗ ꯁꯥꯏꯠꯁꯦ ꯁꯨꯃꯥꯏꯅ, ꯚ꯭ꯌꯨꯁꯦ ꯁꯨꯃꯥꯏꯅ ꯂꯩꯒꯅꯤ꯫ ꯑꯗꯨꯒ ꯃꯥꯒꯤ ꯒ꯭ꯔꯥꯎꯟ ꯀ꯭ꯂꯤꯌꯔꯦꯟꯁ ꯀꯣ ꯑꯗꯨꯝ ꯋꯥꯡꯉꯦꯀꯣ꯫ ꯑꯗꯨꯅ ꯈꯤꯇꯪ ꯑꯩꯈꯣꯏꯒꯤ ꯑꯣꯐ ꯔꯣꯗ ꯈꯤꯇꯪ ꯇꯧꯅꯤꯡꯕ ꯑꯩꯈꯣꯏꯒꯤ ꯂꯩꯗꯅ, ꯑꯗꯨꯝꯕ ꯁꯤꯗꯁꯨ ꯅꯨꯡꯉꯥꯏꯍꯟꯕ ꯍꯥꯏꯕ ꯇꯥꯔꯦ꯫ ꯑꯗꯨꯅ ꯑꯩꯈꯣꯏꯒꯤ ꯑꯦꯄ꯭ꯔꯣꯆ ꯑꯦꯡꯒꯜ, ꯗꯤꯄꯥꯔꯆꯔ ꯑꯦꯡꯒꯜꯗꯗꯤ ꯑꯦꯄ꯭ꯔꯣꯆ ꯑꯦꯡꯒꯜꯁꯨ ꯑꯗꯨꯝ ꯈꯔ ꯐꯖꯍꯜꯂꯤꯀꯣ, ꯍꯥꯏꯗꯤ ꯈꯤꯇꯪ ꯂꯝꯕꯤ ꯅꯨꯡꯉꯥꯏꯇꯕꯗꯁꯨ ꯈꯤꯇꯪ ꯁꯤꯅ ꯈꯤꯇꯪ ꯐꯒꯅꯤ ꯍꯥꯏꯕ ꯇꯥꯔꯦꯀꯣ꯫ ꯑꯗꯨꯅ 180 mmꯅꯤꯀꯣ ꯒ꯭ꯔꯥꯎꯟ ꯀ꯭ꯂꯤꯌꯥꯔꯦꯟꯁ꯫ ꯑꯗꯨꯒ ꯁꯤꯒꯤ ꯀ꯭ꯂꯦꯗꯤꯡꯁꯦ ꯌꯥꯝ ꯄꯥꯛꯅꯀꯣ ꯃꯔꯥꯡ ꯀꯥꯏꯅ ꯌꯥꯎꯋꯦ꯫ ꯁꯤ ꯌꯦꯡꯕ ꯅꯨꯡꯉꯥꯏꯍꯜꯂꯦ ꯒꯥꯔꯤꯁꯤꯒꯤ꯫ ꯑꯗꯨꯒ ꯒꯥꯔꯤꯁꯤꯒꯤ ꯂꯨꯛꯁꯦ ꯑꯩꯈꯣꯏꯒꯤ ꯑꯦꯔꯣꯗꯥꯏꯅꯥꯃꯤꯛꯁꯨ ꯌꯥꯝ ꯐꯖꯅ ꯑꯣꯏꯀꯣ꯫ ꯃꯔꯝ ꯑꯗꯨꯅ ꯁꯤꯅ ꯑꯩꯈꯣꯏꯒꯤ ꯊꯥꯎꯔꯣꯝꯗ, ꯃꯥꯏꯂꯦꯖꯔꯣꯝꯗ ꯂꯥꯛꯄ ꯀꯥꯟꯗ, ꯑꯗꯨꯅ ꯁꯤꯅ ꯈꯤꯇꯪꯗꯤ ꯃꯥꯏꯂꯦꯖꯁꯦ ꯈꯤꯇꯪ ꯐꯖꯍꯜꯂꯦ ꯍꯥꯏꯕ ꯇꯥꯔꯦ, ꯒꯥꯔꯤꯁꯤꯒꯤ ꯕꯣꯗꯤꯒꯤ ꯑꯦꯔꯣꯗꯥꯏꯅꯥꯃꯤꯛ ꯑꯣꯏꯕ ꯀꯩꯅꯣꯁꯤꯅ꯫ ꯑꯗꯒꯤ ꯋꯤꯟꯗꯣꯒꯤ, ꯑꯗꯒꯤ ꯗꯤꯖꯥꯏꯟ, ꯑꯗꯒꯤ ꯃꯥꯒꯤ ꯒ꯭ꯂꯥꯁꯁꯦ ꯁꯤꯗ ꯐꯤꯆꯔꯁꯦ, ꯁꯤ UV ꯀꯠ ꯑꯣꯏꯗꯣꯏꯅꯤꯀꯣ, ꯃꯥꯒꯤ ꯒ꯭ꯂꯥꯁꯁꯦꯀꯣ꯫ ꯁꯤꯒꯤ ꯋꯤꯟꯁꯤꯜꯁ UV ꯀꯠꯇ ꯂꯥꯛꯀꯗꯣꯏꯅꯤꯀꯣ꯫ ꯑꯗꯣ ꯁꯤꯒꯤ ꯃꯈꯥ ꯚꯦꯔꯤꯌꯟꯗꯗꯤ UV ꯀꯠꯁꯨ ꯑꯃꯨꯛ ꯑꯣꯏꯗꯦꯕꯀꯣ꯫ ꯔꯤꯀ꯭ꯋꯦꯁ ꯁꯦꯟꯁꯔꯁꯨ ꯁꯤꯗ ꯌꯥꯎꯖꯔꯦ꯫ ꯑꯗꯣ ꯁꯤꯒꯤ ꯑꯃꯨꯛ ꯂꯣꯏꯔꯀꯥꯟꯗ ꯃꯅꯤꯡꯂꯣꯝꯗ ꯑꯃꯨꯛ ꯌꯦꯡꯁꯦ꯫ ꯑꯗꯣ ꯁꯤꯒꯤ ꯃꯅꯤꯡꯒꯤꯗꯗꯤ ꯑꯃꯨꯛ ꯗꯤꯁꯛ ꯕ꯭ꯔꯦꯛꯇꯤ ꯑꯣꯏꯗꯦꯕꯀꯣ꯫ ꯃꯅꯤꯡꯂꯣꯝꯗ ꯑꯃꯨꯛ ꯌꯦꯡꯕ ꯀꯥꯟꯗ ꯁꯤꯒꯤ ꯇꯣꯉꯥꯟꯕ ꯑꯩꯈꯣꯏꯒꯤ ꯌꯦꯡꯕꯗ ꯌꯥꯝꯅ ꯐꯖꯕ ꯐꯤꯆꯔ ꯍꯥꯏꯔꯒ ꯁ꯭ꯃꯥꯔꯠ ꯍꯥꯏꯕ꯭ꯔꯤꯠ ꯍꯥꯏꯅ ꯃꯥꯁꯦ ꯑꯗꯨꯝ ꯌꯥꯎꯔꯤꯁꯦ꯫ ꯁꯤꯁꯨ ꯑꯩꯈꯣꯏ ꯌꯥꯝꯅ ꯐꯖꯕ ꯑꯗꯨꯝꯕ ꯃꯈꯜꯒꯤ ꯀꯩꯅꯣꯅꯤ, ꯇꯦꯛꯅꯣꯂꯣꯖꯤ ꯑꯃꯅꯤ꯫ ꯊꯥꯎ ꯆꯥꯗꯅꯅ ꯄꯨꯊꯣꯛꯄ, ꯑꯩꯈꯣꯏꯒꯤ ꯒꯥꯔꯤꯒꯤ ꯃꯄꯥꯡꯒꯜꯁꯨ ꯍꯦꯟꯅ ꯑꯣꯏꯍꯟꯕ, ꯑꯩꯈꯣꯏꯒꯤ ꯃꯣꯇꯣꯔ, ꯏꯂꯦꯛꯇ꯭ꯔꯤꯛ ꯃꯣꯇꯣꯔ ꯃꯆꯥ, ꯕꯦꯇ꯭ꯔꯤ ꯄꯦꯛ ꯃꯆꯥ ꯑꯃ ꯍꯥꯞꯆꯤꯜꯂꯀꯥꯟꯗ ꯑꯩꯈꯣꯏꯒꯤ ꯈꯤꯇꯪ ꯕꯨꯁꯇꯔꯒꯤ ꯇꯥꯏꯞꯇ ꯑꯩꯈꯣꯏꯒꯤ ꯀꯩ ꯍꯥꯏꯇꯥꯔꯦ, ꯏꯟꯖꯤꯟꯁꯦ ꯑꯩꯈꯣꯏ ꯕꯨꯁꯇꯔ ꯖꯦꯠ ꯏꯟꯖꯤꯟ ꯑꯅ ꯍꯥꯏꯀꯣ, ꯑꯩꯈꯣꯏ 1 ꯂꯤꯇꯔ ꯇꯔꯕꯣꯒꯤ, ꯁꯤ ꯇꯔꯕꯣ ꯏꯟꯖꯤꯟ ꯑꯣꯏꯗꯣꯏꯅꯤꯀꯣ꯫ ꯑꯗꯨꯅ ꯑꯗꯨꯒ ꯅꯣꯔꯃꯦꯜ ꯑꯦꯁꯄꯤꯔꯦꯇꯦꯠꯀꯤꯗꯨꯅ ꯑꯩꯈꯣꯏꯒꯤ ꯆꯨꯝꯅꯒꯤ ꯃꯥꯏ ꯗ꯭ꯌꯨꯑꯦꯜ ꯖꯦꯠ ꯏꯟꯖꯤꯟꯗ ꯂꯥꯛꯀꯗꯣꯏꯅꯤꯀꯣ꯫ ꯑꯗꯨꯒ ꯃꯥꯒꯤ ꯏꯟꯖꯤꯟꯒꯤ ꯃꯥꯒꯤ ꯀꯩꯅꯣ ꯍꯥꯏꯔꯒꯗꯤ, ꯑꯩꯈꯣꯏ ꯅꯣꯔꯃꯦꯜ 1.2ꯒꯤꯁꯤꯅ ꯑꯩꯈꯣꯏꯒꯤ 90 PS, 89 BHP ꯀꯣ, ꯁꯨꯃꯥꯏꯅ ꯁꯤꯒꯤ ꯆꯥꯡꯗ ꯂꯥꯛꯑꯦ꯫ ꯑꯗꯨꯒ ꯅ꯭ꯌꯨꯇꯟ ꯃꯤꯇꯔꯁꯤꯅ 113 ꯅ꯭ꯌꯨꯇꯟ ꯃꯤꯇꯔ ꯁꯤꯒꯤ ꯆꯥꯡꯗ ꯂꯥꯛꯀꯅꯤ꯫ ꯑꯗꯨꯒ ꯁꯤꯒꯤꯁꯤꯅ ꯑꯩꯈꯣꯏꯒꯤ 100 BHP, ꯑꯗꯨꯒ ꯀꯩꯅꯣꯁꯤꯅ, ꯅ꯭ꯌꯨꯇꯟ ꯃꯤꯇꯔꯁꯤꯅ ꯑꯩꯈꯣꯏꯒꯤ 147 ꯁꯨꯃꯥꯏꯅ, ꯑꯔꯥꯎꯟ ꯁꯨꯃꯥꯏꯅ ꯑꯗꯨꯝ ꯂꯩꯕꯅꯤꯀꯣ꯫ ꯑꯗꯨꯅ ꯃꯥꯏ ꯏꯟꯖꯤꯟꯒꯤ ꯄꯥꯋꯔ ꯐꯤꯒꯔꯔꯣꯝꯗ ꯂꯥꯛꯄ ꯀꯥꯟꯗ ꯇꯦꯜ ꯂꯦꯝ ꯀꯅꯦꯛꯇꯦꯠ ꯑꯣꯏꯔꯛꯑꯅꯤ꯫ ꯌꯦꯡꯉꯣ, ꯗꯤꯖꯥꯏꯟꯁꯦ ꯑꯗꯨꯝ ꯌꯦꯡꯕꯗ ꯌꯥꯝ ꯐꯖꯔꯦ꯫ ꯑꯗꯨ ꯁꯤꯗ ꯃꯥꯏ ꯃꯃꯤꯡ ꯐ꯭ꯔꯣꯡꯁ ꯍꯥꯏꯅ ꯊꯥꯔꯦ꯫ ꯁꯤꯗꯩꯗ ꯃꯃꯥꯡꯒꯤ ꯁꯦꯞ ꯗꯤꯖꯥꯏꯟꯗꯨꯒꯤ ꯃꯇꯨꯡ ꯏꯟꯅ ꯁꯤꯗꯁꯨ ꯐꯖꯅ, ꯁꯤꯗꯁꯨ ꯑꯩꯈꯣꯏ ꯐ꯭ꯂꯣꯇꯤꯡ ꯇꯥꯏꯞ ꯏꯟꯗꯤꯀꯦꯇꯔ ꯀꯣ, ꯇꯔꯟ ꯏꯟꯗꯤꯀꯦꯇꯔ ꯁꯤꯗꯁꯨ ꯑꯗꯨꯝ ꯌꯥꯎꯔꯦ꯫ ꯑꯗꯨꯒ ꯔꯤꯐ꯭ꯂꯦꯛꯇꯔ ꯁꯨꯃꯥꯏꯅ ꯌꯥꯎꯔꯛꯑꯅꯤ꯫ ꯑꯗꯨꯒ ꯁꯦꯟꯁꯔꯁꯦ 1, 2, 3, 4 ꯁꯨꯃꯥꯏꯅ ꯌꯥꯎꯔꯛꯑꯅꯤ꯫ ꯑꯗꯨꯒ ꯃꯅꯤꯡ ꯀꯦꯃꯦꯔꯥꯁꯤ ꯌꯥꯎꯔꯦꯀꯣ꯫ ꯑꯗꯨ ꯃꯅꯤꯡꯒꯤ ꯁ꯭ꯀꯤꯠ ꯄ꯭ꯂꯦꯠꯁꯤꯁꯨ ꯌꯥꯝ ꯐꯖꯅ ꯆꯥꯎꯅ ꯌꯥꯎꯔꯦ꯫ ꯁ꯭ꯄꯣꯔꯇꯤ ꯂꯨꯛꯁ ꯑꯃ ꯑꯗꯨꯝ ꯁꯤꯅ ꯌꯦꯡꯕꯗ ꯑꯣꯏꯍꯜꯂꯦꯀꯣ꯫ ꯑꯗꯨꯒ ꯁꯤꯗ ꯂꯣꯒꯣ ꯂꯩꯖꯔꯦ꯫ ꯁꯤꯅ ꯋꯥꯏꯄꯔꯅꯤ, ꯑꯗꯩ ꯗꯤꯐꯣꯒꯔ ꯌꯥꯎꯔꯦ, ꯍꯥꯏ ꯃꯥꯎꯟꯇꯦꯠ ꯁ꯭ꯇꯣꯞ ꯂꯦꯝ ꯌꯥꯎꯔꯦ, ꯋꯥꯁꯔ ꯌꯥꯎꯔꯦ, ꯑꯗꯩ ꯁꯥꯔꯛ ꯐꯤꯟ ꯑꯦꯟꯇꯦꯅꯥ, ꯑꯗꯩ ꯔꯦꯜ, ꯃꯥꯒꯤ ꯑꯩꯈꯣꯏꯒꯤ ꯔꯨꯐ ꯔꯦꯜ ꯁꯤꯗ ꯌꯥꯎꯖꯔꯦꯕꯀꯣ꯫ ꯁꯤꯅꯤ꯫ ꯑꯗꯨꯒ ꯑꯩ ꯑꯩꯈꯣꯏꯒꯤ ꯃꯅꯨꯡ ꯆꯪꯗ꯭ꯔꯤꯉꯩꯗ ꯃꯥꯒꯤ ꯃꯅꯤꯡꯒꯤ ꯕꯨꯠ ꯁ꯭ꯄꯦꯁꯁꯦ ꯑꯩ ꯍꯥꯏꯐꯦꯠꯇꯪ ꯎꯠꯆꯔꯛꯀꯦ, ꯌꯦꯡꯃꯤꯟꯅꯁꯤ꯫ ꯁꯤ ꯂꯩꯔꯦ꯫ ꯃꯥꯒꯤ ꯁꯤꯗ ꯈꯨꯠ ꯄꯥꯏꯐꯝ ꯑꯃ ꯄꯥꯜꯂꯦ ꯀꯣ꯫ ꯑꯗꯨꯒ ꯃꯅꯤꯡꯒꯤ ꯑꯩꯈꯣꯏꯒꯤ ꯕꯨꯠ ꯀꯦꯄꯥꯁꯤꯇꯤꯁꯨ ꯑꯗꯨꯝ ꯆꯥꯎꯔꯦ, 308 ꯂꯤꯇꯔꯒꯤ ꯆꯥꯡꯗ ꯂꯩꯔꯦ꯫ ꯑꯗꯨꯒ ꯃꯥꯒꯤ ꯑꯩꯈꯣꯏꯒꯤ ꯁꯤꯗ ꯕꯨꯠ ꯔꯤꯗꯤꯡ ꯂꯦꯝ ꯁꯤꯗ ꯑꯩꯈꯣꯏ ꯁꯤꯗꯩ ꯍꯨꯛ ꯌꯥꯎꯖꯔꯦ, ꯑꯗꯩ ꯄꯣꯠ ꯆꯩ ꯊꯝꯒꯤ, ꯑꯗꯨꯒ ꯁꯤꯗ 3D ꯃꯦꯠ ꯃꯅꯤꯡꯒꯤꯁꯤꯃ ꯌꯥꯎꯖꯔꯦꯀꯣ꯫ ꯑꯗꯨꯒ ꯁꯤ 60-40 ꯁ꯭ꯄ꯭ꯂꯤꯠꯇꯁꯨ ꯑꯩꯈꯣꯏ ꯁꯤꯠꯁꯦ ꯐꯣꯜ ꯇꯧꯕ ꯌꯥꯔꯅꯦꯕꯀꯣ꯫ ꯑꯗꯨꯅ ꯑꯗꯣꯝꯒꯤ ꯔꯤꯀ꯭ꯋꯥꯔꯃꯦꯟ ꯂꯒꯦꯖꯀꯤ ꯃꯇꯨꯡ ꯏꯟꯅ ꯍꯥꯏꯕ ꯇꯥꯔꯦ, ꯑꯗꯨꯝ ꯑꯦꯗꯖꯁꯃꯦꯟꯗꯣ ꯇꯧꯔꯒ ꯑꯗꯨꯝ ꯄꯨꯊꯣꯛ ꯄꯨꯁꯤꯟ ꯇꯧꯕ ꯑꯗꯨꯝ ꯌꯥꯔꯦ ꯍꯥꯏꯕ ꯇꯥꯔꯦ꯫ ꯑꯗꯣ ꯌꯦꯡꯁꯤ꯫ ꯃꯅꯤꯡꯒꯤ ꯀꯩꯅꯣ ꯇꯧ ꯂꯣꯏꯔꯕ ꯃꯇꯨꯡꯗ ꯄꯥꯔꯁꯦꯜ ꯇ꯭ꯔꯦꯁꯨ ꯑꯗꯨꯝ ꯌꯥꯎꯖꯔꯦꯀꯣ꯫ ꯑꯗꯣ ꯃꯊꯪ ꯃꯅꯤꯡꯒꯤꯗꯣ ꯃꯅꯨꯡ ꯆꯪꯉꯒ ꯑꯃꯨꯛ ꯌꯦꯡꯃꯤꯟꯅꯔꯁꯤꯀꯣ꯫ ꯁꯤ ꯁꯦꯟꯁꯔꯁꯤ ꯂꯩꯔꯦ꯫ ꯆꯪꯉꯒꯦ꯫ ꯑꯗꯨꯒ ꯆꯪꯗ꯭ꯔꯤꯉꯩꯗ ꯃꯥꯒꯤ ꯊꯣꯡꯒꯤ ꯃꯥꯒꯤ ꯀꯩꯅꯣꯁꯦ, ꯗꯤꯖꯥꯏꯟꯁꯦ, ꯑꯩꯈꯣꯏꯒꯤ ꯁꯤ ꯁꯣꯐ ꯇꯆ ꯃꯦꯇꯔꯤꯌꯦꯜ ꯌꯥꯎꯔꯛꯑꯅꯤ ꯀꯣ, ꯂꯣꯏꯅꯃꯛ ꯌꯥꯝ ꯊꯤꯅ ꯀꯩꯅꯣ ꯑꯣꯏꯍꯜꯂꯦ꯫ ꯁꯤꯅ ꯁꯣꯐ ꯇꯆꯇꯤ ꯅꯠꯇꯦ, ꯃꯆꯔ ꯀꯂꯔꯗꯤ ꯃꯥꯟꯅꯩꯀꯣ꯫ ꯁꯤꯅ ꯍꯥꯔꯠ ꯄ꯭ꯂꯥꯁꯇꯤꯛꯇ ꯑꯗꯨꯝ ꯂꯥꯛꯑꯅꯤ꯫ ꯑꯗꯨꯒ ꯁꯤꯅ ꯄꯤꯌꯥꯅꯣ ꯕ꯭ꯂꯦꯛ ꯐꯤꯅꯤꯁꯇ ꯐꯤꯅꯤꯁ ꯇꯧꯔꯦꯀꯣ꯫ ꯑꯗꯨꯒ ꯁꯤꯅ ꯗ꯭ꯔꯥꯏꯚꯔ ꯁꯥꯏꯠ ꯑꯣꯇꯣ ꯑꯣꯏꯔꯛꯑꯅꯤꯀꯣ, ꯑꯣꯜ ꯄꯥꯋꯔ ꯂꯣꯏ ꯑꯣꯏꯔꯛꯑꯅꯤ꯫ ꯑꯗꯨꯒ ꯁꯤꯅ ꯀꯩꯅꯣ ꯑꯣꯏꯔꯅꯤ, ꯑꯩꯈꯣꯏꯒꯤ ORVMꯒꯤ ꯁꯦꯠꯇꯤꯡ ꯇꯧꯅꯅꯕꯀꯣ, ꯁꯨꯃꯥꯏꯅ ꯂꯩꯔꯅꯤ꯫ ꯑꯗꯨꯒ ꯁꯤꯗꯩꯁꯤꯗ ꯑꯩꯈꯣꯏꯒꯤ ꯗ꯭ꯔꯥꯏꯚꯔꯒꯤ ꯃꯥꯒꯤ ꯀꯩꯅꯣꯁꯦ, ꯁꯤꯗ ꯁꯤꯛꯁ ꯑꯦꯌꯔꯕꯦꯛ ꯑꯣꯏꯔꯛꯀꯗꯣꯏꯅꯤꯀꯣ ꯍꯥꯏꯔꯤꯕ ꯒꯥꯔꯤꯁꯤꯒꯤ ꯀꯩꯅꯣꯁꯦ꯫ ꯁꯤꯗꯩꯗ ꯁꯥꯏꯠꯀꯤ ꯀꯔꯇꯦꯟꯒꯤ ꯑꯦꯌꯔꯕꯦꯛꯁꯨ ꯌꯥꯎꯔꯦ, ꯑꯗꯨꯒ ꯁꯤꯒꯤ ꯁꯥꯏꯠ ꯍꯣꯜꯗꯔꯁꯤꯗꯁꯨ, ꯁꯤꯠꯀꯤꯁꯤꯗꯁꯨ ꯌꯥꯎꯔꯤꯑꯕꯀꯣ ꯑꯦꯌꯔꯕꯦꯛꯁꯦ꯫ ꯑꯗꯨꯅ ꯁꯤꯠꯀꯤ ꯑꯩꯈꯣꯏ ꯕꯦꯜ ꯀꯩꯅꯣ, ꯁꯤꯠꯀꯤ ꯀꯕꯔꯁꯦ ꯇꯧꯕ ꯃꯇꯝꯗ ꯁꯤꯗ ꯉꯁꯥꯏ ꯀꯩꯅꯣ ꯌꯥꯎꯔꯒꯗꯤ ꯁꯣꯝ ꯁꯥꯏꯠꯁꯤꯗ ꯑꯩꯈꯣꯏꯒꯤ ꯁꯤꯠꯀꯤ ꯀꯩꯅꯣꯁꯦ, ꯂꯦꯗꯔꯁꯦ ꯄꯨꯂꯞ ꯎꯞꯁꯟꯕꯤꯒꯅꯣꯕ, ꯑꯗꯨꯅ ꯍꯌꯦꯡ ꯐꯔꯛ ꯇꯥꯔꯛꯀꯅꯦꯕꯀꯣ꯫ ꯑꯗꯨ ꯁꯣꯝ ꯅꯥꯀꯟ ꯆꯪꯗ꯭ꯔꯤꯉꯩꯗ ꯁꯤꯗ ꯄꯤꯔꯤꯕꯁꯤꯡꯁꯦ ꯇ꯭ꯔꯦꯛꯁꯟ ꯀꯟꯇ꯭ꯔꯣꯜ ꯑꯃ ꯌꯥꯎꯖꯔꯛꯑꯅꯤ, ꯑꯗꯒꯤ HUD ꯌꯥꯎꯔꯛꯑꯅꯤꯀꯣ, HUD, heads up ꯗꯤꯁꯄ꯭ꯂꯦꯗꯣꯀꯣ, ꯁꯤꯗꯩ ꯀꯟꯇ꯭ꯔꯣꯜ ꯇꯧꯔꯛꯀꯅꯤ꯫ ꯑꯗꯒꯤ ꯁꯤꯗ ꯑꯣꯇꯣ ꯁ꯭ꯇꯥꯔꯠ ꯁ꯭ꯇꯣꯞ, ꯑꯗꯒꯤ ꯀꯦꯃꯦꯔꯥꯒꯤꯀꯣ ꯚ꯭ꯌꯨ, ꯑꯗꯒꯤ ꯄꯨꯁ ꯁ꯭ꯇꯥꯔꯠ ꯁ꯭ꯇꯣꯞ ꯕꯇꯟꯁꯤ ꯌꯥꯎꯖꯔꯦ꯫ ꯑꯗꯒꯤ ꯁꯤꯗ ꯁꯤꯠꯀꯤ ꯂꯦꯗꯔ ꯑꯗꯨꯝ ꯀ꯭ꯋꯥꯂꯤꯇꯤꯁꯦ ꯑꯗꯨꯝ ꯐꯖꯅ ꯂꯩ꯫ ꯀꯣ꯫ ꯑꯗꯨ ꯁꯤꯠ ꯍꯥꯏꯠ ꯑꯦꯗꯖꯁꯃꯦꯟꯁꯦ ꯃꯦꯅꯨꯋꯦꯜ ꯑꯦꯗꯖꯁ ꯇꯧꯔꯅꯤ꯫ ꯑꯗꯣ ꯀꯥꯈꯠꯂꯒ ꯌꯦꯡꯃꯤꯟꯅꯔꯁꯤꯀꯣ, ꯃꯅꯨꯡꯒꯤ ꯑꯇꯩ ꯑꯇꯩ ꯀꯩ ꯐꯤꯆꯔꯁꯤꯡꯗꯣ ꯀꯃꯥꯏꯅ ꯇꯧꯒꯦ ꯍꯥꯏꯕꯗꯣꯀꯣ꯫ ꯃꯅꯨꯡꯒꯤ ꯂꯨꯛꯁꯦ ꯁꯨꯃꯥꯏꯅ ꯂꯩꯒꯅꯤ꯫ ꯃꯅꯨꯡꯒꯤ ꯂꯨꯛꯁ ꯍꯥꯏꯕ ꯇꯥꯔꯦ꯫ ꯁ꯭ꯇꯤꯌꯔꯤꯡꯁꯨ ꯗꯤ ꯀꯠ ꯁꯦꯞꯇ ꯂꯥꯛꯑꯦ꯫ ꯁꯤ ꯌꯥꯝ ꯐꯖꯩ, ꯗꯤ ꯀꯠ ꯁꯦꯞ ꯑꯣꯏꯕꯁꯦꯀꯣ꯫ ꯑꯗꯨꯒ ꯚꯣꯏꯁ ꯀꯃꯥꯟ ꯀꯟꯇ꯭ꯔꯣꯜ ꯁꯤꯗꯩꯗ ꯂꯣꯏꯅꯃꯛ ꯁ꯭ꯇꯤꯌꯔꯤꯡ ꯃꯥꯎꯟꯇꯦꯠ ꯂꯣꯏ ꯑꯣꯏꯔꯛꯑꯅꯤ꯫ ꯀ꯭ꯔꯨꯁ ꯀꯟꯇ꯭ꯔꯣꯜ ꯌꯥꯎꯖꯔꯛꯑꯅꯤꯀꯣ꯫ ꯑꯗꯩ ꯁꯤꯗ ꯑꯣꯗꯤꯑꯣꯒꯤ ꯚꯣꯂꯨꯝ ꯑꯞ ꯗꯥꯎꯟ ꯇꯧꯕ ꯁꯤꯗꯩꯁꯨ ꯃꯣꯠ ꯆꯦꯟꯖ ꯇꯧꯕꯒꯤ ꯂꯣꯏ ꯌꯥꯎꯔꯦꯀꯣ꯫ ꯑꯗꯒꯤ ꯑꯩ ꯍꯥꯏꯐꯦꯠꯇꯪ ꯀꯩꯅꯣ ꯇꯧꯖꯔꯛꯀꯦ꯫ ꯑꯗꯨ ꯁ꯭ꯇꯤꯌꯔꯤꯡꯁꯤꯁꯨ ꯑꯩꯈꯣꯏꯒꯤ ꯇꯤꯜꯇꯦꯠꯁꯨ ꯌꯥꯔꯅꯤ, ꯇꯦꯂꯦꯁꯀꯣꯄꯤꯛꯁꯨ ꯌꯥꯔꯅꯤꯀꯣ꯫ ꯑꯩ ꯍꯥꯏꯐꯦꯠ ꯌꯦꯡꯍꯟꯖꯔꯛꯀꯦ꯫ ꯁꯤ ꯑꯦꯗꯖꯁꯁꯦꯀꯣ, ꯇꯤꯜꯇꯦꯠ ꯌꯥꯔꯦ, ꯑꯗꯨꯒ ꯇꯦꯂꯦꯁꯀꯣꯄꯤꯛꯁꯨ ꯌꯥꯔꯦꯀꯣ꯫ ꯑꯗꯨ ꯁꯤꯒꯤ ꯀꯩꯅꯣꯁꯤ ꯑꯃꯨꯛ ꯌꯦꯡꯍꯟꯖꯔꯛꯀꯦꯀꯣ꯫ ꯁꯤ ꯂꯩꯔꯦ ꯃꯥꯒꯤ ꯀꯩꯅꯣꯁꯦ꯫ ꯁꯤꯗꯩꯁꯤꯗ ꯑꯩꯈꯣꯏꯒꯤ RPM metre ꯂꯩꯔꯦ, ꯑꯁꯣꯝꯗꯅ ꯁ꯭ꯄꯤꯗꯣꯃꯤꯇꯔ ꯂꯩꯔꯦ꯫ ꯁꯤꯗꯩꯗ ꯏꯟꯗꯤꯀꯦꯠ ꯇꯧꯔꯤꯁꯤꯡꯁꯦ, ꯑꯁꯤꯗ ꯁ꯭ꯃꯥꯔꯠ ꯍꯥꯏꯕ꯭ꯔꯤꯠ ꯑꯅꯁꯨ ꯊꯥꯔꯦꯀꯣ꯫ ꯑꯗꯨ ꯁ꯭ꯃꯥꯔꯠ ꯍꯥꯏꯕ꯭ꯔꯤꯠꯀꯤꯗꯨꯁꯨ ꯑꯩ ꯑꯗꯨꯝ ꯁ꯭ꯀ꯭ꯔꯤꯟꯁꯦ ꯑꯗꯨꯝ ꯍꯥꯞꯆꯔꯛꯑꯒꯦꯀꯣ, ꯃꯥꯒꯤ ꯀꯩꯅꯣꯁꯤꯡꯗꯣ, ꯃꯑꯣꯡꯗꯣ꯫ ꯑꯗꯣ ꯁ꯭ꯃꯥꯔꯠ ꯍꯥꯏꯕ꯭ꯔꯤꯠ ꯍꯥꯏꯁꯦ ꯀꯩꯅꯣ ꯍꯥꯏꯔꯀꯥꯟꯗ, ꯑꯩꯈꯣꯏꯒꯤ ꯀꯩꯅꯣ ꯑꯣꯏꯗꯣꯏꯅꯦꯕ, ꯃꯥꯁꯦ ꯑꯩꯈꯣꯏꯒꯤ ꯒꯥꯔꯤ ꯊꯧꯕꯗꯅꯦ, ꯑꯩꯈꯣꯏꯒꯤ ꯕꯦꯇ꯭ꯔꯤꯁꯦ ꯀꯃꯥꯏꯅ ꯆꯥꯔꯖ ꯇꯧꯒꯦ ꯍꯥꯏꯔꯀꯥꯟꯗ, ꯕ꯭ꯔꯦꯛ ꯑꯩꯈꯣꯏ ꯑꯦꯄ꯭ꯂꯥꯏ ꯇꯧꯕ ꯀꯥꯟꯗꯣ, ꯑꯗꯩꯗ ꯕꯦꯇ꯭ꯔꯤ ꯆꯥꯔꯖ ꯑꯗꯨꯝ ꯂꯥꯛꯀꯅꯦꯕꯀꯣ꯫ ꯁꯤꯗ ꯌꯥꯎꯔꯤꯁꯦ ꯁꯤꯁꯤꯅꯦꯕꯀꯣ꯫ ꯁꯤꯒꯤꯁꯤꯅꯦꯕꯀꯣ꯫ ꯁꯤꯗ ꯑꯩꯈꯣꯏꯒꯤ ꯁꯤ ꯕꯦꯇ꯭ꯔꯤ ꯆꯥꯔꯖꯅꯦꯕꯀꯣ꯫ ꯁꯤꯗ ꯕ꯭ꯔꯦꯛ ꯅꯦꯜꯂꯀꯥꯟꯗ ꯁꯤꯗ ꯑꯗꯨꯝ ꯂꯣꯏ ꯒꯥꯔꯤ ꯊꯧꯔꯤꯉꯩꯗ ꯂꯣꯏ ꯎꯠꯂꯛꯀꯅꯦꯕꯀꯣ꯫ ꯁꯤꯗ ꯑꯗꯨꯝ ꯏꯟꯗꯤꯀꯦꯠ ꯇꯧꯕꯅꯤꯀꯣ꯫ ꯑꯗꯣ ꯁꯤꯒꯤ ꯀꯥꯟꯅꯕꯁꯦ ꯑꯩꯈꯣꯏꯒꯤ ꯑꯩꯈꯣꯏꯅ ꯈꯤꯇꯪ ꯇꯣꯔꯛꯁꯦ ꯈꯤꯇꯪ ꯗꯔꯀꯥꯔ ꯂꯩꯔꯀꯥꯟꯗ ꯁꯤꯗꯒꯤ ꯑꯗꯨꯝ ꯃꯥꯅ ꯃꯇꯦꯡ ꯄꯥꯡꯉꯛꯀꯗꯣꯏꯅꯦ꯫ ꯁꯤ ꯕꯦꯇ꯭ꯔꯤꯁꯤꯅ ꯑꯩꯈꯣꯏ ꯊꯧꯕ ꯀꯥꯟꯗꯁꯨ ꯃꯥꯅ ꯃꯇꯦꯡ ꯄꯥꯡꯖꯔꯛꯀꯗꯣꯏꯅꯦꯕ꯫ ꯑꯗꯨꯅ ꯑꯩꯈꯣꯏ ꯈꯤꯇꯪ ꯄꯨꯁꯇ ꯀꯥꯟꯅꯔꯛꯄ ꯍꯦꯜꯂꯛꯑꯦꯀꯣ, ꯄꯨꯁ ꯇꯧꯕ ꯀꯥꯟꯗ꯫ ꯑꯗꯨ ꯁꯤꯅꯤ, ꯁꯤꯒꯤ ꯃꯣꯠꯁꯤꯗꯩꯗ ꯃꯥꯒꯤ ꯁꯤꯗꯩꯗ ꯄꯤꯔꯤꯁꯦ ꯑꯦꯚꯔꯦꯖ ꯐ꯭ꯌꯨꯋꯦꯜ ꯏꯀꯣꯅꯣꯃꯤꯀꯣ, 13.9 ꯁꯨꯃꯥꯏꯅꯒ ꯄꯤꯔꯤꯀꯣ꯫ ꯑꯗꯨ ꯔꯦꯟꯖ ꯁꯨꯃꯥꯏꯅ ꯊꯧꯕ ꯌꯥꯔꯤ ꯃꯥꯒꯤꯀꯣ, ꯗꯤꯁꯇꯦꯟꯁ ꯇꯨ ꯑꯦꯝꯇꯤꯗꯣ ꯑꯗꯨ ꯑꯣꯏꯗꯣꯏꯅꯤꯀꯣ꯫ ꯑꯗꯩ ꯁꯤꯗꯩꯗ ꯐ꯭ꯌꯨꯋꯦꯜꯒꯤ, ꯕꯦꯇ꯭ꯔꯤꯒꯤ, ꯏꯟꯖꯤꯟꯒꯤꯀꯣ, ꯑꯗꯩ ꯍꯦꯟ ꯕ꯭ꯔꯦꯛ ꯑꯦꯄ꯭ꯂꯥꯏ ꯇꯧꯕꯒꯤ, ꯁꯤꯠ ꯕꯦꯜꯠ ꯔꯤꯃꯥꯏꯟꯗꯔ, ꯑꯗꯒꯤ ꯁ꯭ꯄꯤꯗ ꯑꯦꯂꯥꯔꯠ ꯀꯣ, ꯑꯗꯒꯤ ꯁꯤꯗꯩꯗ ꯑꯩꯈꯣꯏꯒꯤ ꯃꯄꯥꯟꯒꯤ ꯇꯦꯝꯄꯔꯦꯆꯔ ꯀꯣ, ꯑꯗ ꯁꯤꯗ HUDꯒꯤꯗꯨꯁꯨ ꯁꯤꯗ ꯂꯩꯔꯦꯀꯣ꯫ ꯁꯨꯃꯥꯏꯅ ꯀꯩꯅꯣ ꯃꯌꯥꯝ ꯑꯃ ꯌꯥꯎꯔꯦ꯫ ꯁꯤꯗ ꯑꯩꯈꯣꯏꯒꯤ ꯋꯥꯏꯄꯔꯒꯤ ꯀꯟꯇ꯭ꯔꯣꯜ ꯂꯩꯔꯦ꯫ ꯁꯤꯅ ꯂꯥꯏꯠꯀꯤ ꯀꯟꯇ꯭ꯔꯣꯜ ꯁꯣꯝꯗ ꯂꯩꯔꯦꯀꯣ꯫ ꯑꯗꯣ ꯁꯨꯃꯥꯏꯅ ꯂꯩꯔꯦ꯫ ꯑꯗꯨꯒ ꯁꯣꯝꯗ ꯂꯥꯛꯄ ꯀꯥꯟꯗ, ꯃꯌꯥꯏꯗ ꯂꯥꯛꯄ ꯀꯥꯟꯗ ꯃꯥꯁꯦ ꯑꯩꯈꯣꯏꯒꯤ ꯀꯅꯦꯛꯇꯦꯠ ꯐꯤꯆꯔ, ꯑꯩꯈꯣꯏ ꯃꯥꯔꯨꯇꯤ ꯁꯨꯖꯨꯀꯤ ꯁꯥꯏꯠꯇꯒꯤ ꯀꯅꯦꯛꯇꯦꯠ ꯐꯤꯆꯔ ꯑꯩꯈꯣꯏꯒꯤ 40 ꯃꯨꯛꯀꯤ ꯆꯥꯡꯗ ꯃꯥꯏ ꯐꯤꯆꯔꯁꯤ ꯀꯅꯦꯛ ꯇꯧꯕ ꯌꯥꯕꯒꯤ ꯀꯩꯅꯣꯁꯦ ꯐꯪꯉꯦꯀꯣ, ꯈꯨꯗꯣꯡꯆꯥꯕ꯫ ꯑꯗꯨꯒ ꯃꯥꯁꯤ ꯑꯩꯈꯣꯏꯒꯤ ꯑꯦꯄꯜ ꯀꯥꯔꯄ꯭ꯂꯦ, ꯑꯦꯟꯗ꯭ꯔꯣꯏꯗ ꯑꯣꯇꯣ ꯁꯞꯄꯣꯔꯠ ꯇꯧꯔꯛꯑꯅꯤ, ꯋꯥꯌꯔꯂꯦꯁ ꯀꯣ꯫ ꯑꯗꯨꯒ ꯁꯤꯗꯩꯗꯁꯨ ꯑꯩꯈꯣꯏꯒꯤ ꯀꯩꯅꯣ ꯑꯣꯏꯔꯅꯤ, ꯑꯩꯈꯣꯏꯒꯤ ꯋꯥꯌꯔꯂꯦꯁ ꯆꯥꯔꯖꯤꯡ ꯑꯣꯞꯁꯟ ꯑꯃꯁꯨ ꯑꯗꯨꯝ ꯄꯤꯔꯦꯀꯣ꯫ ꯑꯗꯩ ꯁꯤꯗ 12 ꯚꯣꯜꯠꯀꯤ ꯆꯥꯔꯖꯤꯡ ꯀꯩꯅꯣꯁꯨ, ꯁꯣꯀꯦꯠꯁꯨ ꯁꯤꯗ ꯂꯩꯔꯦ꯫ ꯑꯗꯨꯒ ꯁꯤ USB connect ꯀꯩꯅꯣ ꯇꯧꯕ ꯌꯥꯕ ꯂꯩꯔꯦ꯫ ꯑꯗꯨ ꯀꯞ ꯍꯣꯜꯗꯔ ꯑꯅꯤ ꯑꯃꯁꯨ ꯌꯥꯎꯖꯔꯦ꯫ ꯑꯗꯨꯒ ꯁꯤꯅ ꯒꯤꯌꯔ ꯂꯤꯚꯔ ꯂꯩꯖꯔꯦ, ꯍꯦꯟ ꯕ꯭ꯔꯦꯛ ꯂꯩꯔꯦ, ꯁ꯭ꯄꯦꯁ ꯃꯆꯥ ꯑꯃ ꯁꯤꯗ ꯌꯥꯎꯔꯤꯀꯣ꯫ ꯑꯗꯨ ꯁꯤꯗꯁꯨ ꯑꯥꯔꯝ ꯔꯦꯁ ꯑꯃꯁꯨ ꯌꯥꯎꯔꯦꯀꯣ꯫ ꯑꯥꯔꯝ ꯔꯦꯁꯁꯦ ꯑꯗꯨꯝ ꯁ꯭ꯂꯥꯏꯠ ꯇꯧꯕ ꯌꯥꯏꯀꯣ꯫ ꯑꯗꯣ ꯏꯁꯥꯒꯤ ꯔꯤꯀ꯭ꯋꯥꯏꯔꯃꯦꯟꯗꯨꯒꯤ ꯃꯇꯨꯡ ꯏꯟꯅ ꯁ꯭ꯂꯥꯏꯠ ꯇꯧꯕ ꯌꯥꯏ꯫ ꯑꯗꯨꯒ ꯁꯤꯗꯩꯗ ꯃꯅꯨꯡꯗꯁꯨ ꯁ꯭ꯄꯦꯁ ꯃꯆꯥ ꯑꯃ ꯂꯩꯔꯦꯀꯣ꯫ ꯑꯗꯣ ꯁꯤ ꯂꯩꯔꯦ꯫ ꯑꯗꯩ ꯇꯆꯀꯤ ꯔꯦꯁꯄꯣꯟꯁꯁꯦ ꯑꯗꯨꯝ ꯁꯤ ꯂꯣꯏꯅꯃꯛ ꯑꯗꯨꯝ ꯅꯨꯡꯉꯥꯏꯕ ꯃꯥꯜꯂꯦ, ꯌꯦꯡꯁꯦ꯫ ꯏꯁꯩꯒꯤ ꯑꯩꯈꯣꯏꯒꯤ ꯃꯌꯥꯝ ꯑꯃ ꯁꯤꯗꯒꯤ ꯀꯩꯅꯣ ꯇꯧꯋꯦ, ꯐꯣꯟꯒ ꯀꯅꯦꯛ ꯇꯧꯔꯒ ꯂꯣꯏ ꯇꯧꯕ ꯌꯥꯕ ꯀꯩꯅꯣ ꯉꯥꯛꯇꯅꯦ, ꯑꯣꯞꯁꯟꯗꯨꯅꯤ꯫ ꯑꯗꯩ voice command, Hi, control. What can I do for you? ꯁꯤꯒꯤ ꯐꯤꯆꯔ ꯃꯌꯥꯝ ꯑꯃ, ꯀꯥꯟꯅꯕ ꯃꯌꯥꯝ ꯑꯃ ꯌꯥꯎꯔꯦ ꯍꯥꯏꯕ ꯇꯥꯔꯦꯀꯣ꯫ ꯑꯗꯨꯅꯤ꯫ ꯑꯗꯨꯒ ꯁꯦ ꯃꯈꯥꯔꯣꯝꯗ ꯂꯥꯛꯄ ꯀꯥꯟꯗ ꯁꯤꯒꯤ ACꯒꯤ ꯀꯟꯇ꯭ꯔꯣꯜꯒꯤ ꯅꯣꯞꯁꯦ, ꯁꯤꯁꯨ ꯈꯤꯇꯪ ꯑꯗꯨꯝ ꯄ꯭ꯔꯤꯃꯤꯌꯝꯅꯦꯁ ꯑꯗꯨꯝ ꯑꯣꯏꯀꯣ꯫ ꯃꯥꯒꯤ ꯇꯆ ꯑꯦꯟ ꯐꯤꯜ ꯍꯥꯏꯕ ꯇꯥꯔꯦ, ꯃꯦꯇꯔꯤꯌꯦꯜꯁꯦ ꯑꯗꯨꯝ ꯄ꯭ꯔꯤꯃꯤꯌꯝꯅꯦꯁ ꯑꯗꯨꯝ ꯑꯣꯏꯀꯣ꯫ ꯑꯗꯨ ꯁꯤꯒꯤ AC ꯚꯦꯟ ꯁꯨꯃꯥꯏꯅ ꯂꯥꯛꯑꯅꯤꯀꯣ꯫ ꯁꯣꯝ ꯃꯊꯛꯂꯣꯝꯗ ꯂꯥꯛꯄ ꯀꯥꯟꯗ ꯁꯤꯒꯤ ꯑꯣꯇꯣ ꯗꯤꯃꯤꯡ IRVM ꯁꯤ ꯑꯣꯇꯣ ꯑꯣꯏꯔꯛꯑꯅꯤꯀꯣ꯫ ꯑꯗꯨꯒ ꯁꯤ ꯂꯥꯏꯠꯁꯦ ꯁꯤꯗꯤ ꯍꯦꯂꯣꯖꯦꯟꯗ ꯄꯤꯔꯦꯀꯣ꯫ ꯑꯗꯨꯒ ꯗ꯭ꯔꯥꯏꯚꯔꯒꯤꯁꯦ ꯁꯤꯗ ꯚꯦꯅꯤꯇꯤ ꯃꯤꯔꯔ ꯌꯥꯎꯔꯦ, ꯂꯥꯏꯠꯀ ꯂꯣꯏꯅꯅꯀꯣ꯫ ꯑꯗꯩ ꯁꯣꯝꯗꯁꯨ ꯂꯥꯏꯠꯀ ꯂꯣꯏꯅꯅ ꯑꯗꯨꯝ ꯌꯥꯎꯔꯦ ꯍꯥꯏꯕ ꯇꯥꯔꯦ, ꯍꯦꯂꯣꯖꯦꯟ ꯂꯥꯏꯠꯇꯀꯣ꯫ ꯑꯗꯩ ꯁꯣꯝꯗ ꯈꯨꯠ ꯄꯥꯏꯐꯝꯁꯨ ꯄꯥꯜꯂꯦꯀꯣ꯫ ꯑꯗꯨꯝ ꯁꯣꯝꯒꯤꯗꯤ ꯑꯗꯨꯝ ꯂꯣꯏꯅꯃꯛ ꯆꯞ ꯃꯥꯟꯅꯔꯦ꯫ ꯑꯩꯈꯣꯏꯒꯤ 1 ꯂꯤꯇꯔ ꯕꯣꯇꯜ ꯍꯣꯜꯗꯔ ꯑꯗꯨꯝ ꯌꯥꯎꯔꯦ, ꯈꯨꯠ ꯄꯥꯏꯐꯝ ꯐꯖꯅ ꯌꯥꯎꯔꯦ꯫ ꯑꯗꯩ ꯒ꯭ꯂꯕ ꯕꯣꯛꯁ ꯑꯗꯨꯝ ꯆꯥꯎꯅ ꯑꯃ ꯌꯥꯎꯔꯤ꯫ ꯑꯗꯨꯒ ꯃꯥꯏ ꯃꯅꯨꯡꯒꯤ ꯏꯟꯇꯦꯔꯤꯌꯔꯒꯤ ꯀꯩꯅꯣꯁꯦ, ꯁꯤꯁꯦ ꯑꯗꯨꯝ ꯀꯂꯔ ꯀꯣꯝꯕꯤꯅꯦꯁꯟꯁꯦ ꯁꯤꯜꯚꯔ ꯌꯥꯎꯔꯦ, ꯑꯗꯒꯤ ꯁꯤ ꯀꯂꯔꯁꯦ ꯑꯩꯈꯣꯏꯒꯤ ꯕ꯭ꯔꯥꯎꯟ ꯀꯂꯔ ꯍꯥꯏꯇꯥꯔꯦ, ꯑꯗꯩ ꯕ꯭ꯂꯦꯛ ꯀꯣ, ꯒ꯭ꯔꯦ, ꯀꯂꯔ ꯃꯦꯆꯤꯡꯁꯤꯁꯨ ꯌꯥꯝ ꯐꯖꯩ ꯍꯥꯏꯕ ꯇꯥꯔꯦ꯫ ꯃꯔꯨꯑꯣꯏꯅ ꯑꯩꯈꯣꯏ ꯁꯤꯠꯀꯤ ꯀꯩꯅꯣꯁꯤꯃ ꯌꯦꯡꯕ ꯌꯥꯝ ꯅꯨꯡꯉꯥꯏ, ꯑꯗꯨꯒ ꯊꯥꯏ ꯁꯞꯄꯣꯔꯠꯁꯨ ꯌꯥꯝ ꯃꯔꯥꯡ ꯀꯥꯏꯅ ꯂꯩꯌꯦꯕꯀꯣ꯫ ꯑꯗꯣ ꯌꯦꯡꯉꯁꯤ, ꯃꯃꯥꯡꯒꯤ ꯍꯥꯏꯕ ꯂꯣꯏꯔꯦ ꯃꯔꯨꯑꯣꯏꯅꯀꯣ꯫ ꯑꯗꯣ ꯃꯅꯤꯡꯗ ꯑꯃꯨꯛ ꯆꯠꯂꯒ ꯀꯔꯤ ꯀꯔꯤ ꯂꯩꯒꯦ ꯑꯗꯣ ꯌꯦꯡꯃꯤꯟꯅꯔꯁꯤꯀꯣ꯫ ꯃꯅꯤꯡ ꯑꯃꯨꯛ ꯀꯥꯁꯤ꯫ ꯃꯅꯤꯡꯁꯦ ꯁꯤꯗ ꯂꯩꯔꯤꯁꯦ ꯑꯗꯨꯝ ꯆꯞ ꯃꯥꯟꯅꯔꯦ, ꯃꯃꯥꯡꯒ ꯁꯣꯐ ꯇꯆꯇ ꯑꯗꯨꯝ ꯂꯥꯛꯑꯅꯤ꯫ ꯑꯗꯨꯒ ꯁꯦ ꯄꯥꯋꯔ ꯋꯤꯟꯗꯣ, ꯑꯗꯩ ꯍꯥꯐ ꯂꯤꯇꯔ ꯁꯤꯗ ꯕꯣꯇꯜ ꯍꯣꯜꯗꯔ, ꯑꯗꯨꯒ ꯁꯥꯎꯟꯁꯦ ꯂꯣꯏꯅꯃꯛ ꯊꯣꯡ ꯃꯔꯤꯃꯛ ꯂꯣꯏ ꯌꯥꯎꯋꯦꯀꯣ꯫ ꯃꯥꯒꯤ ꯁꯥꯎꯟꯁꯦ RKMA ꯍꯥꯏꯕ ꯃꯥꯒꯤ ꯁꯥꯎꯟ ꯀꯩꯅꯣꯗꯨꯅꯤꯀꯣ꯫ ꯑꯗꯣ ꯀꯥꯈꯠꯂꯒ ꯑꯃꯨꯛ ꯌꯦꯡꯁꯤꯀꯣ꯫ ꯑꯗꯨꯒ ꯁꯤꯒꯤ ꯑꯗꯨꯝ ꯂꯦꯒ ꯔꯨꯝ ꯃꯔꯥꯡ ꯀꯥꯏ ꯃꯥꯜꯂꯦꯀꯣ, ꯌꯦꯡꯁꯤꯀꯣ꯫ ꯁꯤ ꯌꯦꯡꯉꯣ, ꯑꯩ ꯃꯃꯥꯡꯗ ꯐꯖꯅ ꯑꯦꯗꯖꯁ ꯇꯧꯔ ꯃꯇꯨꯡꯗ ꯑꯗꯨꯝ ꯐꯨꯠꯈꯥꯏ ꯑꯃꯒꯤ ꯆꯥꯡꯗ ꯑꯗꯨꯝ ꯐꯪꯉꯦꯀꯣ ꯂꯦꯒ ꯔꯨꯝꯁꯦ꯫ ꯑꯗꯨꯝ ꯈꯣꯡ ꯀꯣ ꯃꯈꯥ ꯑꯗꯨꯝ ꯐꯖꯅ ꯂꯩ꯫ ꯑꯗꯨꯒ ꯃꯥꯒꯤ ꯌꯥꯝ ꯐꯕ ꯅꯨꯡꯉꯥꯏꯕ ꯔꯤꯌꯔ AC ꯚꯦꯟꯠ ꯌꯥꯎꯔꯦꯀꯣ, ꯁꯤꯃ ꯌꯥꯝ ꯅꯨꯡꯉꯥꯏꯔꯦ꯫ ꯑꯗꯨꯒ ꯍꯦꯗ ꯔꯨꯝ ꯍꯥꯏꯕ ꯇꯥꯔꯦ, ꯍꯦꯗ ꯔꯨꯝ ꯌꯦꯡꯕꯤꯌꯨ꯫ ꯍꯦꯗ ꯔꯨꯝꯁꯨ ꯑꯗꯨꯝ ꯃꯔꯥꯡ ꯀꯥꯏꯔꯦꯀꯣ ꯑꯗꯨꯝ꯫ ꯑꯗꯨꯒ ꯁꯤ ꯂꯣꯏ ꯑꯦꯗꯖꯁꯇꯦꯕꯜ ꯑꯣꯏꯔꯅꯤ, ꯍꯦꯗ ꯔꯦꯁ ꯀꯣ꯫ ꯑꯗꯨ ꯁꯤꯁꯨ ꯃꯌꯥꯏꯒꯤꯁꯨ ꯁꯤꯁꯨ ꯀꯣ꯫ ꯑꯗꯨꯒ ꯁꯤꯗ ꯑꯥꯔꯝ ꯔꯦꯁꯇꯤ ꯌꯥꯎꯗ꯭ꯔꯦ꯫ ꯑꯗꯨꯒ ꯃꯥꯒꯤ ꯁꯦꯐꯇꯤꯔꯣꯝꯗ ꯌꯦꯡꯉꯛꯄ ꯀꯥꯟꯗ ꯃꯥꯒꯤ ꯁꯤꯒꯤ ꯑꯩꯈꯣꯏꯒꯤ 3 ꯄꯣꯏꯟꯠ ꯁꯤꯠ ꯕꯦꯜꯠ ꯑꯃ ꯌꯥꯎꯔꯛꯑꯦꯀꯣ꯫ ꯁꯤ ꯌꯥꯝ ꯐꯩ, ꯍꯥꯏꯗꯤ ꯁꯤ ꯑꯩꯈꯣꯏꯒꯤ ꯍꯧꯖꯤꯛꯀꯥꯟ ꯁꯦꯐꯇꯤ ꯅꯣꯔꯝꯁꯤ ꯌꯥꯝ ꯁꯨꯝ ꯒꯥꯔꯤꯁꯦ ꯑꯅꯧ ꯑꯅꯧꯕ ꯁꯨꯝ ꯊꯣꯛꯂꯛꯏꯉꯩ ꯁꯦꯐꯇꯤ ꯅꯣꯔꯝꯁꯦ ꯁꯨꯝ ꯋꯥꯡꯈꯠꯂꯛꯑꯦꯕꯀꯣ꯫ ꯑꯗꯨꯒꯤ ꯃꯇꯨꯡ ꯏꯟꯅ ꯁꯦꯐꯇꯤꯁꯦ ꯌꯥꯝ ꯏꯝꯄꯣꯔꯇꯦꯟ ꯑꯣꯏꯅ ꯂꯧꯅꯔꯛꯄꯒꯤꯅꯤꯀꯣ꯫ ꯁꯤꯗꯁꯨ ꯍꯨꯛꯀ ꯌꯥꯎꯔꯤꯀꯣ꯫ ꯑꯗꯨꯅꯤ ꯁꯤ ꯃꯅꯤꯡꯒꯤ ꯀꯝꯐꯔꯠꯁꯦ ꯑꯗꯨꯝ ꯅꯨꯡꯉꯥꯏ, ꯃꯤ ꯑꯍꯨꯝ ꯐꯝꯕ ꯑꯗꯨꯝ ꯈꯔ ꯆꯤꯜꯂꯞꯇꯤ ꯇꯧꯅꯤꯀꯣ, ꯑꯗꯨꯕꯨ ꯑꯗꯨꯝ ꯌꯥꯝꯅ ꯇꯥꯏꯠ ꯑꯣꯏꯅ ꯐꯝꯕꯗꯨꯗꯤ ꯀꯩꯁꯨ ꯑꯣꯏꯗꯧ ꯃꯥꯟꯗꯦ꯫ ꯑꯗꯨꯒ ꯃꯌꯥꯏꯒꯤ ꯈꯤꯇꯪ ꯍꯝꯅꯦꯁ ꯑꯣꯏꯕ ꯀꯣ ꯈꯤꯇꯪꯗꯤ ꯂꯩ, ꯑꯗꯣ ꯁꯤꯁꯨ ꯌꯥꯝ ꯀꯟꯅ ꯑꯩꯈꯣꯏꯗ ꯅꯨꯡꯉꯥꯏꯇꯕ ꯑꯗꯨꯗꯤ ꯑꯣꯏꯗꯧ ꯃꯥꯟꯗꯦꯀꯣ꯫ ꯑꯗꯣ ꯌꯦꯡꯁꯤ, ꯑꯥꯎꯠꯗꯣꯔ ꯚ꯭ꯌꯨꯁꯤꯁꯨ ꯑꯗꯨꯝ ꯌꯥꯝ ꯑꯗꯨꯝ ꯃꯔꯥꯡ ꯀꯥꯏꯅ ꯑꯗꯨꯝ ꯐꯖꯅ ꯎꯕ ꯐꯪꯉꯦꯀꯣ꯫ ꯑꯣꯀꯦ, ꯑꯗꯨꯗꯤ ꯃꯄꯥꯟꯗ ꯑꯃꯨꯛ ꯀꯨꯝꯃꯒ ꯌꯦꯡꯉꯁꯤ꯫ ꯑꯗꯣ ꯁꯤꯗꯗꯤ ꯑꯩꯈꯣꯏꯒꯤ ꯁꯟꯔꯨꯐꯇꯤ ꯑꯣꯐꯔ ꯇꯧꯗ꯭ꯔꯦꯀꯣ꯫ ꯁꯤꯗ ꯂꯥꯏꯠ ꯍꯦꯂꯣꯖꯦꯟꯗ ꯌꯥꯎꯔꯤꯀꯣ꯫ ꯑꯗꯨꯒ ꯃꯅꯤꯡꯗꯒꯤ ꯌꯦꯡꯉꯛꯄꯗ ꯑꯩꯈꯣꯏ ꯃꯃꯥꯡꯒꯤ ꯀꯩꯅꯣꯁꯦ, ꯗꯦꯁꯕꯣꯔꯗꯁꯦ ꯁꯨꯃꯥꯏꯅ ꯎꯒꯅꯤꯀꯣ꯫ ꯑꯗꯣ ꯍꯥꯏꯔꯤꯕ ꯒꯥꯔꯤꯁꯤ ꯑꯗꯨꯝ ꯌꯥꯝꯅ ꯅꯨꯡꯉꯥꯏꯅ ꯁꯤꯖꯤꯟꯅꯕ ꯌꯥꯕ, ꯑꯩꯈꯣꯏꯒꯤ ꯈꯤꯇꯪ ꯄ꯭ꯔꯤꯃꯤꯌꯝꯁꯨ ꯑꯣꯏꯕ ꯒꯥꯔꯤ꯫ ꯑꯗꯨꯒ ꯑꯩꯈꯣꯏ ꯍꯧꯖꯤꯛ ꯐꯥꯎꯒꯤ ꯑꯣꯏꯅꯗꯤ ꯑꯩꯈꯣꯏ ꯃꯁꯤꯒꯤ ꯁꯦꯐꯇꯤ, ꯑꯩꯈꯣꯏ ꯒ꯭ꯂꯣꯕꯦꯜ NCAP ꯃꯥꯒꯤ ꯀꯩꯅꯣꯗꯗꯤ, ꯀꯩ ꯍꯥꯏꯇꯥꯔꯦ, ꯃꯥꯒꯤ ꯁꯦꯐꯇꯤ ꯍꯥꯏꯇꯥꯔꯦ, ꯀ꯭ꯔꯥꯁ ꯇꯦꯁ ꯇꯧꯕꯗꯣ ꯑꯗꯨꯃꯛꯇꯤ ꯇꯧꯗ꯭ꯔꯤ ꯍꯥꯏꯕ ꯇꯥꯔꯦ ꯍꯧꯖꯤꯛ ꯐꯥꯎꯒꯤ ꯑꯣꯏꯅ꯫ ꯑꯗꯣ ꯒꯥꯔꯤꯁꯤ ꯑꯩꯈꯣꯏꯒꯤ ꯃꯥꯏꯂꯦꯖ ꯂꯣꯝꯗ ꯌꯦꯡꯕ ꯀꯥꯟꯗꯅ ꯑꯃꯨꯛ ꯃꯥꯁꯤ ꯑꯩꯈꯣꯏꯒꯤ 20, 21 ꯁꯨꯃꯥꯏꯅ ꯄꯤꯀꯣ꯫ ꯃꯌꯥꯝ, ꯉꯁꯤꯒꯤꯗꯤ ꯚꯤꯗꯤꯑꯣꯁꯦ ꯁ꯭ꯋꯥꯏꯗ ꯁꯨꯝ ꯂꯣꯏꯁꯤꯟꯅꯕ ꯍꯣꯠꯅꯖꯔꯒꯦ꯫ ꯑꯗ ꯚꯤꯗꯤꯑꯣꯁꯤꯗ ꯁꯣꯏꯈꯤꯕ ꯂꯥꯟꯈꯤꯕ ꯌꯥꯎꯔꯁꯨ ꯉꯥꯛꯄꯤꯒꯅꯤ꯫ ꯑꯗꯣ ꯀꯅꯥꯒꯨꯝꯕ ꯏꯆꯤꯟ ꯏꯅꯥꯎꯁꯤꯡ ꯒꯥꯔꯤꯁꯦ ꯏꯟꯇꯔꯦꯁ ꯂꯩꯕꯤꯔꯒꯗꯤ ꯑꯗꯨꯝ ꯌꯦꯡꯕꯤꯕ ꯌꯥꯒꯅꯤ꯫ ꯑꯗꯨꯒ ꯑꯩꯈꯣꯏꯒꯤ ꯁꯤꯒ ꯆꯞ ꯃꯥꯟꯅꯕ ꯇꯥꯏꯖꯔ ꯍꯥꯏꯅ ꯑꯃꯁꯨ ꯊꯣꯛꯑꯕꯅꯦ, ꯑꯗꯨꯁꯨ ꯑꯗꯨꯝ ꯀꯟꯁꯤꯗꯔ ꯇꯧꯕ ꯀꯥꯏꯗꯦ꯫ ꯑꯗꯣ ꯐꯔꯦ, ꯉꯁꯤꯒꯤꯗꯤ ꯁ꯭ꯋꯥꯏꯗ ꯁꯨꯝ ꯂꯣꯏꯁꯤꯟꯖꯔꯒꯦ꯫ ꯒꯥꯔꯤ ꯊꯧꯕ ꯃꯇꯝꯗ ꯁꯤꯠ ꯕꯦꯜꯠ ꯁꯨꯡꯁꯣꯏ ꯁꯣꯏꯗꯅ ꯐꯥꯕꯤꯌꯨ, ꯃꯁꯥ ꯊꯧꯔꯒꯅ ꯍꯦꯜꯃꯦꯠ ꯁꯨꯡꯁꯣꯏ ꯁꯣꯏꯗꯅ ꯎꯞꯄꯤꯌꯨ꯫